ꯅꯪꯒꯤ ꯈꯪꯅꯕꯒ ꯂꯩꯕ꯭ꯔꯣ? ꯅꯪꯅ ꯍꯥꯏꯕ ꯏꯀꯥꯏꯔꯁꯨ ꯏꯇꯩꯃ ꯂꯩꯔꯤꯁꯤꯗꯤ꯫ ꯅꯪꯒꯤ ꯑꯄꯥꯝꯕꯗ ꯌꯦꯠꯀꯗꯕ ꯃꯥꯝꯇꯣꯟꯒ ꯏꯅꯦꯇꯣꯟꯒꯗꯤ ꯅꯠꯇꯦ꯫ ꯑꯗꯨꯏ ꯅꯠꯇꯦꯗ, ꯏꯇꯩꯃ꯫ ꯑꯗꯨꯏꯗꯤ ꯅꯪꯒꯤ ꯈꯪꯅꯕ ꯂꯩꯇ꯭ꯔꯦ꯫ ꯋꯥꯔꯣꯏꯄꯣꯠꯇꯣ ꯌꯥꯔꯦ ꯍꯥꯏꯈ꯭ꯔꯁꯤꯔꯣ? ꯑꯗꯨꯁꯨ ꯅꯠꯇꯦ, ꯏꯇꯩꯃ꯫ ꯀꯩꯅꯣ? ꯑꯗꯨꯁꯨ ꯅꯠꯇꯦ, ꯑꯗꯨꯁꯨ ꯅꯠꯇꯦ ꯍꯥꯏꯁꯤꯕꯣ? ꯅꯨꯄꯤꯒꯤ ꯇꯥꯏꯞꯇ ꯅꯨꯄꯥ ꯃꯥꯟꯗꯕ ꯇꯧꯅꯨꯀꯣ꯫ ꯑꯩꯒꯤ ꯈꯨꯐꯨꯗꯣ ꯅꯪ ꯈꯪꯉꯤ ꯅꯠꯇ꯭ꯔꯣ? ꯏꯃꯥ ꯏꯄꯥꯗꯅꯦ ꯈꯣꯏꯔꯥꯡ ꯈꯣꯏꯁꯥꯎꯅꯍꯟꯒꯅꯨ꯫ ꯅꯃꯥꯏꯗꯨ ꯆꯥ ꯂꯥꯎ ꯊꯥꯖꯤꯜꯂꯛꯑꯗꯤ ꯅꯪ꯫ ꯑꯩꯈꯣꯏ ꯁꯥꯏꯒꯤ ꯊꯤꯡꯗꯣꯛ ꯊꯤꯡꯖꯤꯟ, ꯂꯦꯞꯊꯣꯛ ꯂꯦꯞꯁꯤꯟ ꯃꯌꯥꯝꯁꯦ ꯑꯩ ꯁꯨꯡꯍꯩ ꯍꯩꯅꯗꯦ꯫ ꯏꯕꯦꯝꯃ, ꯑꯩꯈꯣꯏꯗꯤ ꯅꯪꯅ ꯃꯄꯥꯟ ꯆꯠꯂꯁꯨ ꯑꯗꯨꯝ ꯏꯟꯅꯔꯛꯑꯅꯤ꯫ ꯅꯪꯗꯤ ꯃꯌꯥꯝꯒꯤ ꯐꯗꯤꯒꯣꯝꯅꯤ ꯀꯩꯅꯣ꯫ ꯃꯥꯅꯦ, ꯅꯪ ꯌꯥꯎꯗ꯭ꯔꯗꯤꯅꯦ, ꯅꯪ ꯌꯥꯎꯗ꯭ꯔꯗꯤ ꯃꯍꯥꯎ ꯂꯩꯇꯦ꯫ ꯑꯣ, ꯑꯩꯁꯦ? ꯃꯥꯅꯦ, ꯐꯗꯤꯒꯣꯝꯅꯦ꯫ I'm ꯐꯗꯤꯒꯣꯝꯁ꯫ ꯃꯥꯌꯣꯛꯅꯗꯨꯅ ꯌꯦꯡꯒꯦꯁꯨ ꯉꯝꯗꯕ, ꯎꯗ꯭ꯔꯒꯁꯨ ꯌꯥꯝꯅ ꯋꯥꯕ, ꯈꯥꯡꯕ ꯉꯝꯗ꯭ꯔꯕ ꯆꯩꯅꯥ ꯑꯃ ꯋꯥꯈꯜꯗ ꯁꯨꯝ ꯂꯣꯏꯅꯗꯨꯅ ꯂꯩ꯫ ꯃꯁꯤꯃꯁꯨ ꯈꯜꯂꯤ꯫ ꯂꯥꯝꯕ ꯐꯪꯉꯣꯏꯗꯕ ꯊꯥꯖꯕꯨ ꯀꯔꯤꯒꯤꯅꯣ ꯑꯩꯅ ꯆꯣꯡꯈꯠꯇꯨꯅ ꯇꯥꯟꯅꯔꯨꯔꯤꯕ? ꯀꯩꯅꯣ ꯅꯪ ꯍꯥꯏꯗꯨꯕꯣ? ꯍꯥ? ꯅꯪ ꯍꯥꯏꯗꯨꯕꯨ ꯀꯩꯅꯣ? ꯑꯩꯁꯦ ꯈꯨꯡꯒꯪ ꯃꯆꯥꯅꯤ, ꯂꯥꯏꯔꯕꯤꯁꯨꯅꯤ꯫ ꯅꯪꯒ ꯌꯥꯝ ꯈꯦꯠꯅꯩ꯫ ꯄꯨꯟꯁꯤꯒꯤ ꯑꯍꯥꯟꯕ ꯅꯨꯡꯁꯤꯕ ꯅꯪꯕꯨꯗꯤ ꯅꯨꯡꯁꯤꯕꯁꯦ ꯇꯣꯛꯀꯦ ꯉꯝꯗꯦ꯫ ꯅꯪ ꯑꯩꯕꯨ ꯊꯥꯖꯗꯕ꯭ꯔꯣ? ꯑꯩꯕꯨ ꯊꯥꯖꯕꯤꯌꯨ꯫ ꯑꯩꯗꯤ ꯅꯪꯕꯨ ꯅꯨꯡꯁꯤꯗꯨꯅ ꯍꯤꯡꯂꯤꯕꯅꯤ꯫ ꯏꯕꯥꯅꯤꯁꯨ ꯑꯍꯟꯁꯤꯡꯅ ꯍꯥꯏꯅ ꯁꯤꯡꯅꯔꯒ ꯂꯨꯍꯣꯡꯉꯛꯈꯤꯕꯅꯤ꯫ ꯂꯨꯍꯣꯡꯗ꯭ꯔꯤꯉꯩꯗ ꯅꯣꯡꯃꯇꯁꯨ ꯎꯅꯈꯤꯗꯦꯅꯦ꯫ ꯍꯣ, ꯑꯗꯨꯅꯅꯦ ꯑꯩꯅꯅꯦ ꯅꯪꯁꯦ ꯂꯩꯁꯥꯔꯤꯉꯩꯗ ꯌꯥꯝ ꯄꯥꯝꯖꯕ, ꯆꯥꯛꯆꯕ, ꯉꯥꯎꯖꯕ꯫ ꯍꯩꯃꯥ꯫ ꯑꯗꯨꯅ ꯏꯃꯥꯗ ꯑꯃꯨꯛꯇ ꯍꯥꯏꯅꯍꯟꯕꯤꯌꯨ ꯍꯥꯏꯗꯅ ꯒ꯭ꯔꯤ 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 ꯇꯛꯑꯒ ꯍꯥꯏꯅꯍꯟꯕ꯫ ꯑꯗꯣ ꯃꯥꯗꯤ ꯑꯩꯈꯣꯏꯗ ꯅꯔꯃꯗꯥꯁꯦ ꯑꯃꯨꯛꯇ ꯍꯥꯏꯕꯤꯌꯨ, ꯅꯨꯡꯁꯤ ꯈꯣꯠꯁꯤ ꯍꯥꯏꯕ꯭ꯔꯅꯦ ꯑꯩꯈꯣꯏꯗ? ꯀꯅꯥꯅꯣ ꯅꯪꯗꯤ? ꯑꯩꯅꯦ, ꯑꯩ꯫ ꯑꯩꯅꯦꯗꯤ ꯀꯩꯅꯣ? ꯅꯃꯤꯡ ꯍꯥꯏꯌꯨꯅꯦ꯫ ꯑꯍꯤꯡꯁꯤꯗꯕꯨ꯫ ꯍꯩ, ꯁꯤꯂꯥ! ꯕꯦꯝꯃ, ꯅꯪꯕꯨ ꯀꯗꯥꯏꯋꯥꯏꯗꯒꯤꯅꯣ? ꯏꯃꯥ, ꯑꯩ ꯍꯤꯌꯥꯡꯂꯝꯗꯒꯤꯅꯤ꯫ ꯍꯤꯌꯥꯡꯂꯝ? ꯍꯤꯌꯥꯡꯂꯝꯗꯒꯤ ꯑꯣꯏꯔꯒ ꯁꯤꯗꯗꯤ ꯀꯩꯗꯧ ꯂꯥꯛꯏꯕ? ꯑꯩ ꯂꯝꯕꯤ ꯉꯥꯎꯔꯦ꯫ ꯑꯍꯤꯡꯁꯤꯃꯇꯪꯗꯤ ꯂꯦꯛꯆꯈꯤꯒꯦ, ꯏꯆꯦ꯫ ꯍꯩ! ꯍꯤꯌꯥꯡꯂꯝ ꯍꯥꯏꯗꯣ ꯌꯥꯝ ꯂꯥꯞꯄ ꯂꯝ ꯅꯠꯇꯦ꯫ ꯆꯠꯂꯣ, ꯅꯌꯨꯝꯗ ꯑꯃꯨꯛ ꯆꯠꯂꯣ꯫ ꯆꯠꯂꯣ! ꯁꯤꯂꯥ! ꯁꯤꯕꯨ ꯏꯝꯐꯥꯜꯂꯥ? ꯑꯦ, ꯀꯩꯅꯣꯅꯦ? ꯏꯝꯐꯥꯜꯁꯤꯗꯕꯨ ꯏꯝꯐꯥꯜꯂ ꯍꯪꯖꯤꯜꯂꯛꯏꯁꯤꯕꯨ? ꯍꯩ, ꯅꯪ ꯑꯉꯥꯎꯕꯤꯔꯥ? ꯍꯩ, ꯁꯤꯂꯥ!